ꯃꯌꯥꯝ ꯄꯨꯝꯅꯃꯛ ꯄꯔꯤꯈꯥꯒꯤ ꯑꯦꯛꯖꯥꯝꯁꯤꯒꯤ ꯑꯍꯥꯟꯕꯁꯤ ꯀꯥꯎꯟꯁꯤꯜꯅ ꯍꯥꯜꯂ ꯃꯥꯜꯂꯦ ꯗꯦꯠ 3 ꯀꯣ꯫ ꯑꯗꯨꯕꯨ ꯑꯩ ꯑꯅꯤꯃꯛ 3ꯒ 4ꯒꯁꯦ ꯊꯥꯒꯠꯅꯅꯕ ꯇꯧꯖꯒꯦ꯫ Council of Higher Secondary Educationꯅ ꯂꯧꯕ ꯀ꯭ꯂꯥꯁ 12ꯀꯤ ꯀꯣ, ꯗꯦꯠ 3 ꯃꯥꯔꯆ ꯃꯟꯗꯦ ꯅꯨꯃꯤꯠꯀꯤ ꯀꯣ, ꯑꯦꯔꯤꯁ ꯔꯥꯁꯤ, ꯑꯩꯈꯣꯏꯒꯤ ꯃꯦꯁ ꯔꯥꯁꯤꯗꯣ ꯀꯣ, ꯑꯩꯈꯣꯏꯒꯤ ꯔꯥꯁꯤꯁꯦ ꯃꯅꯤꯄꯨꯔꯤꯗ ꯍꯥꯏꯕꯤꯔꯛꯑꯣ ꯍꯥꯏꯕ ꯌꯥꯎꯋꯦ꯫ ꯑꯗꯨ ꯃꯦꯁꯥ ꯍꯥꯏꯁꯤꯗ ꯀꯩ ꯍꯥꯏꯅ ꯑꯇꯣꯞ ꯑꯃꯨꯛ ꯍꯟꯗꯧꯅꯣ ꯑꯗꯨꯃꯗꯤ ꯑꯩ ꯈꯪꯗ꯭ꯔꯦ꯫ ꯑꯗꯨ ꯑꯦꯔꯤꯁ ꯃꯦꯁ ꯏꯍꯥꯟ ꯍꯥꯟꯕ ꯔꯥꯁꯤ ꯌꯥꯎ ꯌꯦꯛꯄꯗꯨꯅꯤꯀꯣ꯫ ꯑꯩ ꯄꯤꯛꯆꯔꯁꯨ ꯊꯣꯛꯍꯜꯂꯒ ꯍꯥꯏꯕꯅꯤ, ꯑꯗꯨꯒ ꯃꯩꯇꯩꯂꯣꯟꯗ ꯑꯃꯨꯛ ꯍꯥꯏꯕꯤꯌꯨ ꯍꯥꯏꯖꯜꯂꯦ꯫ ꯔꯥꯁꯤꯒꯤꯁꯦ, ꯗꯦꯠ 3ꯒꯤꯁꯦ ꯀꯩꯅꯣ? ꯎ ꯄꯥꯝꯕꯤ ꯑꯃꯒꯤ ꯃꯔꯨꯗ ꯏꯁꯤꯡ ꯍꯩꯔꯝꯃꯨ ꯍꯥꯏꯕꯅꯤꯀꯣ꯫ Give water to the root of a tree ꯍꯥꯏꯕꯅꯤ꯫ ꯑꯦꯅꯤ ꯎ ꯑꯃꯒꯤ ꯃꯈꯣꯡꯗ ꯏꯁꯤꯡ ꯍꯩꯔꯝꯃꯣꯕ ꯆꯠꯂꯝꯗꯥꯏꯗ, ꯑꯦꯔꯤꯁꯀꯤ ꯀꯣ꯫ ꯑꯗꯨ ꯃꯊꯪꯗ ꯇꯧꯔꯁ, ꯇꯧꯔꯁ ꯍꯥꯏꯗꯤ ꯕ꯭ꯔꯤꯁ ꯔꯥꯁꯤ, ꯁꯟ ꯌꯦꯛꯄꯗꯣꯀꯣ꯫ ꯇꯨꯔꯦꯟ ꯅꯠꯇ꯭ꯔꯒ ꯗ꯭ꯔꯦꯟꯗ ꯀꯣꯄꯔ ꯃꯆꯦꯠ ꯑꯃ ꯂꯪꯊꯧ ꯍꯥꯏꯕꯅꯤ, ꯀꯣꯔꯤ꯫ ꯀꯣꯄꯔ ꯋꯥꯌꯔꯗꯣ ꯃꯇꯠ ꯑꯃ ꯀꯛꯑꯁꯨ ꯌꯥꯏꯀꯣ, ꯅꯠꯇ꯭ꯔꯒ ꯀꯣꯔꯤ ꯃꯆꯦꯠ ꯑꯃ ꯇꯨꯔꯦꯟꯗ ꯂꯪꯊꯔꯝꯕ, ꯇꯧꯔꯁꯀꯤ꯫ ꯖꯦꯃꯤꯅꯥꯏ, ꯑꯩꯈꯣꯏꯒꯤ ꯃꯤꯊꯨꯟ ꯔꯥꯁꯤ, ꯅꯨꯄꯤ ꯑꯃꯒ ꯅꯨꯄꯥ ꯑꯃꯒ ꯌꯦꯛꯄꯅꯤꯀꯣ꯫ ꯏꯃꯥꯗ ꯈꯣꯏꯔꯝꯃꯣ ꯍꯥꯏꯕꯅꯤ, ꯆꯠꯂꯝꯗꯥꯏꯗ ꯏꯃꯥꯗꯒꯤ ꯕꯣꯔ ꯅꯤꯖꯧ ꯍꯥꯏꯕꯅꯤ꯫ ꯏꯃꯥ ꯂꯩꯇꯕ ꯀꯥꯡꯕꯨꯗꯤ ꯏꯃꯥꯒꯤ ꯑꯣꯏꯕ ꯌꯥꯕ ꯃꯇꯩꯃꯒꯨꯝꯕꯁꯨ ꯌꯥꯏ, ꯃꯆꯦꯗ ꯌꯥꯏ, ꯑꯗꯒꯤ ꯏꯃꯥꯒꯤ ꯆꯍꯤ ꯃꯇꯥꯡ ꯑꯣꯏꯕ ꯑꯗꯨꯒꯨꯝꯕꯁꯤꯡꯗꯣ, ꯏꯃꯥꯒꯤ ꯃꯃꯥꯟꯅꯕꯤ ꯑꯣꯏꯔꯁꯨ ꯌꯥꯏꯀꯣ, ꯂꯩꯀꯥꯏꯗ ꯇꯤꯟꯅꯔꯝꯕ ꯂꯩꯔꯒꯁꯨ ꯃꯣꯏꯗꯒꯤ ꯕ꯭ꯂꯦꯁꯤꯡ ꯂꯧꯕ ꯌꯥꯏꯀꯣ, ꯖꯦꯃꯤꯅꯥꯏ꯫ ꯑꯗꯨꯒ ꯀꯦꯟꯁꯔ, ꯀꯔꯀꯠ ꯔꯥꯁꯤ, ꯋꯥꯏꯈꯨ ꯌꯦꯛꯄꯗꯣ꯫ ꯀꯔꯀꯠ ꯔꯥꯁꯤꯁꯤꯗꯤ ꯍꯌꯦꯡꯁꯦ, ꯗꯦꯠ 2ꯒꯤ ꯅꯨꯡꯗꯥꯡꯁꯦ, ꯁꯪꯒꯣꯝꯁꯦ ꯑꯩꯈꯣꯏꯒꯤ ꯐꯃꯨꯡ ꯃꯌꯥꯗ ꯊꯝꯃꯨꯀꯣ꯫ ꯐꯃꯨꯡ ꯃꯌꯥꯗ ꯊꯝꯕ꯫ ꯒ꯭ꯂꯥꯁ ꯃꯆꯥ ꯑꯃꯈꯛ ꯑꯣꯏꯔꯁꯨ ꯌꯥꯏꯀꯣ꯫ ꯑꯗꯨ ꯕꯦꯗꯀꯤ ꯑꯩꯒꯤ ꯃꯣꯟ ꯃꯌꯥꯗꯨꯗ ꯁꯥꯏꯠ ꯇꯦꯕꯜ ꯑꯃ ꯇꯧꯔ ꯊꯝꯃꯣ꯫ ꯑꯗꯨꯒ ꯀꯩꯗꯧꯔꯦ? ꯅꯣꯡꯉꯥꯜꯂꯒ ꯑꯗꯨꯒꯤ ꯁꯪꯒꯣꯝꯗꯣ ꯎ ꯃꯈꯣꯡ ꯑꯃꯗ ꯍꯩꯖꯤꯜꯂꯝꯃꯣꯕꯀꯣ꯫ ꯂꯐꯨꯗ ꯍꯩꯔꯁꯨ ꯌꯥꯏ, ꯎꯗ ꯍꯩꯔꯁꯨ ꯌꯥꯏ꯫ ꯑꯗꯨꯃꯥꯏꯅ ꯍꯩꯔꯝꯃꯣ, ꯄꯔꯤꯈꯥ ꯆꯠꯂꯣ꯫ ꯑꯗꯨꯒ ꯑꯗꯨꯅ ꯀꯦꯟꯁꯔꯒꯤꯀꯣ, ꯀꯔꯀꯠ ꯔꯥꯁꯤꯒꯤ꯫ ꯃꯊꯪꯗ ꯂꯤꯑꯣ, ꯁꯤꯡꯍ ꯔꯥꯁꯤ, ꯅꯣꯡꯁꯥ ꯌꯦꯛꯄꯗꯣ, ꯅꯣꯡꯁꯥ ꯃꯀꯣꯛ ꯌꯦꯛꯄꯗꯣꯀꯣ꯫ ꯅꯣꯡꯁꯥ ꯌꯦꯛꯄꯁꯤꯗꯤ ꯅꯪꯒꯤ ꯏꯃꯥꯗ ꯑꯩꯈꯣꯏꯒꯤ ꯌꯨꯕꯤ ꯄꯤꯔꯝꯃꯣ ꯍꯥꯏꯕꯅꯤꯀꯣ꯫ ꯌꯨꯕꯤ ꯗꯥꯟ ꯇꯧ ꯍꯥꯏꯕ, ꯑꯣꯔ ꯆꯥ ꯑꯣꯏꯅ ꯄꯤꯌꯨ ꯍꯥꯏ, ꯄꯤꯕꯀꯣ꯫ ꯀꯣꯀꯣꯅꯠꯁꯦ ꯄꯤꯔꯝꯕ꯫ ꯏꯃꯥ ꯂꯩꯇꯕꯩꯗꯤ ꯁꯦꯝꯅꯤꯀꯣ, ꯉꯁꯥꯏ ꯇꯧꯈꯤꯕꯗꯣ꯫ ꯈ꯭ꯋꯥꯏꯔꯝꯕꯒꯤ ꯑꯗꯨꯃꯥꯏꯅ ꯅꯆꯦꯗ ꯄꯤꯖꯒꯦꯁꯨ ꯌꯥꯔꯦ, ꯅꯇꯩꯃ ꯂꯩꯔꯒ ꯄꯤꯖꯕ ꯌꯥꯔꯦ, ꯑꯣꯔ ꯏꯃꯥꯒꯤ ꯆꯍꯤ ꯃꯥꯟꯅꯕꯗ ꯑꯗꯨꯃꯥꯏꯅ ꯇꯧꯔꯒ ꯄꯤꯖꯔꯣ꯫ ꯑꯗꯨꯒ ꯑꯩꯈꯣꯏꯒꯤ ꯀꯩꯅꯥ ꯔꯥꯁꯤ, ꯚꯤꯔꯒꯣ, ꯀꯩꯅꯥ ꯅꯨꯄꯤ ꯑꯃ ꯌꯦꯛꯄꯗꯨꯅꯤꯀꯣ꯫ ꯁꯪꯒꯣꯝ ꯗꯥꯟ ꯇꯧꯔꯝꯃꯣ ꯍꯥꯏꯕꯅꯤ ꯀꯩꯅꯥ ꯔꯥꯁꯤꯒꯤꯁꯦ꯫ ꯀꯅꯥꯅꯣꯝꯗ ꯁꯪꯒꯣꯝꯁꯦ ꯆꯥ ꯑꯣꯏꯅ ꯄꯤꯔꯝꯕꯀꯣ꯫ Then Libra, Libra ꯍꯥꯏꯗꯤ ꯇꯨꯂꯥ ꯔꯥꯁꯤ, ꯁꯦꯔ ꯐꯂꯥ ꯌꯦꯛꯄꯗꯨꯅꯤ꯫ ꯇꯨꯂꯥꯒꯤꯗꯤ ꯀꯩꯗꯧꯒꯦꯗ, ꯆꯦ ꯑꯉꯧꯕ ꯑꯝꯗꯅꯦ, ꯑꯩꯈꯣꯏꯒꯤ ꯆꯦꯡ ꯈꯔꯅꯦ, ꯑꯗꯨꯒ ꯁꯨꯒꯔ ꯀ꯭ꯌꯨꯕ ꯍꯥꯏꯅ ꯊꯣꯛꯄꯅꯤ, ꯑꯩꯈꯣꯏꯒꯤ ꯆꯤꯅꯤꯁꯤ ꯅꯠꯇꯕꯗ ꯆꯥꯗ ꯑꯩꯈꯣꯏ ꯊꯥꯗꯅꯕ ꯀ꯭ꯌꯨꯕ ꯀ꯭ꯌꯨꯕ ꯑꯣꯏꯕꯗꯣ, ꯑꯗꯨꯒꯤ ꯁꯨꯒꯔ ꯀ꯭ꯌꯨꯕꯁꯦ ꯆꯦ ꯑꯉꯧꯕ ꯑꯃꯅ ꯌꯣꯝꯃꯕ, ꯑꯗꯨꯒ ꯄꯔꯤꯈꯥ ꯆꯠꯄꯗꯨꯗ ꯂꯝꯕꯤꯗ ꯂꯪꯊꯣꯛꯑꯝꯃꯣꯕꯀꯣ꯫ ꯂꯤꯕ꯭ꯔꯥꯒꯤ, ꯇꯨꯂꯥ ꯔꯥꯁꯤꯒꯤꯅꯤꯀꯣ꯫ ꯃꯊꯪꯗ ꯁ꯭ꯀꯣꯔꯄꯤꯌꯣ꯫ ꯁ꯭ꯀꯣꯔꯄꯤꯌꯣ ꯍꯥꯏꯗꯤ ꯕ꯭ꯔꯤꯆꯤꯛ ꯔꯥꯁꯤ, ꯕ꯭ꯔꯤꯆꯤꯛ ꯍꯥꯏꯅ ꯇꯤꯟꯗꯣ ꯑꯗꯨ ꯌꯦꯛꯄꯗꯨꯅꯤ꯫ ꯆꯠꯂꯝꯗꯥꯏꯗ ꯌꯨꯕꯤ ꯂꯗꯨ ꯑꯃ ꯆꯥꯎ ꯍꯥꯏꯕ꯫ ꯆꯠꯂꯝꯗꯥꯏꯗ ꯌꯨꯕꯤ ꯂꯗꯨ ꯑꯃ ꯆꯥꯎ ꯍꯥꯏꯕꯅꯤꯀꯣ꯫ ꯌꯨꯕꯤ ꯂꯗꯨꯁꯦ ꯐꯪꯗ꯭ꯔꯒꯅ ꯌꯨꯕꯤ ꯆꯥꯔꯣ꯫ ꯑꯗꯨꯕꯨ ꯐꯪꯉꯒꯗꯤ ꯌꯨꯕꯤ ꯂꯗꯨꯅꯗꯤ ꯈ꯭ꯋꯥꯏꯗꯒꯤ ꯍꯦꯟꯅ ꯐꯩꯀꯣ꯫ Then ꯁꯦꯖꯤꯇꯦꯔꯁ, ꯙꯅꯨ ꯔꯥꯁꯤ, ꯇꯦꯟ ꯀꯥꯞꯄ ꯑꯃ ꯂꯩꯕꯗꯨꯅꯤ ꯔꯥꯁꯤꯗ꯫ ꯃꯗꯨꯗꯤ ꯀꯩꯅꯣ, ꯆꯠꯂꯝꯗꯥꯏꯗ ꯀꯔꯠ ꯈꯔ ꯆꯥꯔ ꯆꯠꯂꯣ ꯍꯥꯏꯕꯅꯤ꯫ ꯀꯔꯠꯇꯣ ꯅꯪ ꯄꯦꯀꯦꯠꯇꯨꯃ ꯆꯥꯊꯣꯛꯑꯁꯨ ꯌꯥꯏ, ꯁ꯭ꯄꯨꯟ ꯑꯃ ꯆꯥꯔꯁꯨ ꯌꯥꯏꯀꯣ, ꯁꯦꯖꯤꯇꯦꯔꯁꯀꯤ꯫ ꯑꯗꯨꯒꯤ ꯃꯇꯨꯡꯗ ꯀꯦꯄ꯭ꯔꯤꯀꯣꯟ꯫ ꯀꯦꯄ꯭ꯔꯤꯀꯣꯟꯗꯤ ꯅꯁꯥꯗ ꯆꯥꯟꯗꯤ ꯑꯃ ꯁꯤꯔ ꯆꯠꯂꯣ ꯍꯥꯏꯕꯅꯤ꯫ ꯁꯤꯜꯚꯔ, ꯈꯨꯗꯣꯞ, ꯕ꯭ꯔꯦꯁꯂꯦꯠ, ꯏꯌꯥꯔꯔꯤꯡꯁ, ꯅꯦꯛꯂꯦꯁ ꯑꯁꯤꯅꯆꯤꯡꯕ ꯃꯌꯥꯝꯁꯦ ꯂꯣꯏꯅꯃꯛ ꯌꯥꯏ꯫ ꯇꯧꯕꯇꯕꯨ ꯃꯗꯨ ꯂꯩꯇ꯭ꯔꯒꯁꯨ ꯆꯥꯟꯗꯤ ꯃꯆꯦꯠ ꯑꯃꯈꯛ ꯄꯣꯀꯦꯠꯇ ꯍꯥꯞꯄꯒ ꯆꯠꯂꯁꯨ ꯌꯥꯏ ꯀꯦꯄ꯭ꯔꯤꯀꯣꯟꯒꯤ꯫ Then ꯑꯦꯀ꯭ꯋꯥꯔꯤꯌꯁ, ꯃꯤꯅ ꯔꯥꯁꯤ, ꯑꯦꯀ꯭ꯋꯥꯔꯤꯌꯁ ꯀꯨꯝꯚ ꯔꯥꯁꯤ, ꯆꯐꯨ ꯑꯃ ꯌꯦꯛꯄꯅꯤꯀꯣ, ꯏꯁꯤꯡ ꯆꯐꯨ꯫ ꯆꯠꯂꯝꯗꯥꯏꯗ ꯀꯣꯝꯂꯥ ꯆꯥꯔꯒ ꯆꯠꯂꯣꯕꯀꯣ꯫ ꯑꯦꯀ꯭ꯋꯥꯔꯤꯌꯁ ꯀꯨꯝꯚ ꯔꯥꯁꯤ ꯀꯣꯝꯂꯥ ꯆꯥꯔꯒ ꯆꯠꯂꯣ꯫ Then Pisces, ꯃꯤꯅ ꯔꯥꯁꯤ꯫ ꯃꯤꯅ ꯔꯥꯁꯤꯁꯤꯗꯤ ꯀꯩꯅꯣ? ꯗꯦꯠ ꯍꯥꯏꯅ ꯑꯩꯈꯣꯏꯒꯤ ꯗꯦꯖꯥꯔꯠꯇ ꯍꯧꯕ ꯄꯦꯀꯦꯠ ꯄꯦꯀꯦꯠ ꯊꯣꯛꯄꯅꯤꯀꯣ, ꯗꯦꯠꯁꯇꯣ, ꯃꯗꯨ ꯆꯥꯔꯒ ꯆꯠꯂꯣ ꯍꯥꯏꯕꯅꯤꯀꯣ꯫ ꯗ꯭ꯔꯥꯏ ꯐ꯭ꯔꯨꯠ ꯌꯣꯟꯐꯝꯗ ꯑꯗꯨꯝ ꯌꯥꯝ ꯌꯥꯎꯔꯝꯃꯅꯤ꯫ ꯍꯧꯖꯤꯛꯀꯤ ꯗꯦꯠꯁꯦ ꯄꯦꯀꯦꯠ ꯃꯆꯥ ꯑꯃ ꯂꯩꯔꯣ, ꯅꯠꯇ꯭ꯔꯒ ꯃꯆꯥ ꯃꯆꯥ, ꯀꯩꯒꯨꯝꯕ ꯀꯥꯟꯗ ꯑꯩꯈꯣꯏ ꯍꯩꯖꯤꯡꯄꯣꯠꯇꯒ ꯌꯥꯎꯔꯛꯄꯗꯨꯅꯤꯅꯦ, ꯗꯦꯠꯁꯇꯣꯀꯣ꯫ ꯑꯗꯨꯏꯗꯨꯃ ꯆꯥꯔꯒ ꯆꯠꯂꯣ, ꯃꯤꯅ ꯔꯥꯁꯤ꯫ ꯑꯗꯨꯃꯥꯏꯅ ꯍꯥꯏꯔꯤꯕ ꯔꯤꯃꯦꯗꯤꯁꯤꯡꯁꯦ ꯇꯧꯔꯦꯔꯒ ꯃꯥꯏ ꯄꯥꯛꯄ ꯃꯪꯒꯣꯜ ꯑꯣꯏꯗꯅ ꯅꯣꯏꯒꯤꯗꯃꯛꯇꯗꯤ ꯍꯟꯗꯛꯀꯤ ꯄꯔꯤꯈꯥꯁꯦ ꯈ꯭ꯋꯥꯏꯗꯒꯤ ꯂꯥꯏꯐꯀꯤ ꯑꯣꯏꯕ ꯑꯃ ꯂꯦꯞꯀꯗꯧꯔꯤꯕ ꯑꯗꯨꯒꯨꯝꯕ ꯃꯇꯥꯡꯅꯤ꯫ ꯑꯗꯨꯅ ꯔꯤꯃꯦꯗꯤꯁꯤꯡꯁꯦ ꯇꯧꯔꯒ ꯅꯣꯏꯁꯤꯡꯗꯣ ꯃꯪꯒꯣꯜ ꯑꯣꯏꯕ, ꯃꯥꯏ ꯄꯥꯛꯄ ꯍꯥꯏꯕꯗꯨ ꯑꯣꯏꯗꯅ, ꯑꯐꯕ ꯉꯥꯛꯇ ꯑꯣꯏꯗꯅ, ꯇꯨꯡꯒꯤ ꯖꯥꯇꯤꯒꯤ ꯌꯨꯝꯕꯤꯔꯦꯜ ꯑꯃ ꯑꯣꯏꯕ ꯍꯥꯏꯗꯨ ꯑꯣꯏꯔꯁꯅꯨ ꯍꯥꯏꯔꯒ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫ Thank you.